ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯑꯁꯤ ꯊꯣꯡ ꯍꯥꯏꯔꯤꯕ ꯋꯥꯔꯤ ꯑꯗꯨꯒꯤ ꯃꯉꯥꯁꯨꯕ ꯑꯔꯣꯏꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯂꯂꯥꯕ ꯃꯊꯥ ꯌꯥꯝꯅ ꯁꯥꯅ ꯃꯌꯨꯝꯂꯣꯝꯗ ꯍꯜꯂꯛꯏ꯫ ꯃꯍꯥꯛꯅ ꯃꯌꯨꯝ ꯌꯧꯔꯛꯄꯗ ꯃꯍꯥꯛꯀꯤ ꯁꯨꯃꯥꯡꯗ ꯃꯈꯣꯏ ꯑꯍꯜ ꯈꯔ ꯐꯝꯗꯨꯅ ꯂꯩꯔꯝꯃꯤ꯫ ꯃꯗꯨ ꯎꯕꯗ ꯂꯂꯥꯕ ꯁ꯭ꯋꯥꯏ ꯂꯥꯎꯏ꯫ ꯃꯍꯥꯛꯅ ꯇꯧꯔꯤꯕ ꯊꯕꯛꯁꯤꯡ ꯑꯁꯤ ꯂꯩꯀꯥꯏꯒꯤ ꯃꯤꯌꯥꯝꯅ ꯈꯪꯅꯔꯛꯂꯕ꯭ꯔꯥ ꯍꯥꯏꯗꯨꯅ ꯃꯁꯥ ꯑꯗꯣ ꯇꯧꯐꯝ ꯂꯥꯛꯐꯝ ꯑꯃꯠꯇ ꯈꯪꯗꯦ꯫ ꯆꯪꯁꯤꯟꯕ ꯍꯧꯔꯨꯔꯕꯅꯤꯅ ꯊꯣꯛꯄꯁꯨ ꯌꯥꯗ ꯊꯣꯡꯒꯥꯜ ꯑꯗꯨꯗ ꯇꯞꯅ ꯇꯞꯅ ꯑꯁꯨꯃꯛ ꯆꯪꯉꯛꯂꯤ꯫ ꯂꯂꯥꯕꯅ ꯊꯣꯡꯒꯥꯜ ꯑꯗꯨꯗ ꯆꯪꯉꯛꯄꯗꯨ ꯎꯕꯗ ꯁꯨꯃꯥꯡ ꯑꯗꯨꯗ ꯐꯝꯂꯤꯕ ꯑꯍꯜꯁꯤꯡ ꯑꯗꯨꯅ ꯂꯂꯥꯕꯁꯨ ꯂꯥꯛꯂꯦ, ꯑꯗꯨꯒ ꯃꯥ ꯂꯥꯛꯂꯒ ꯍꯪꯉꯒ ꯈꯪꯕ ꯍꯥꯏꯗꯨꯅꯤ꯫ ꯑꯁꯨꯝꯅ ꯑꯍꯜꯁꯤꯡꯅ ꯍꯥꯏꯅꯕꯗꯨ ꯂꯂꯥꯕ ꯇꯥꯕꯗ ꯃꯍꯥꯛꯅ ꯈꯜꯂꯤꯕꯗꯣ ꯁꯣꯏꯗꯅ ꯆꯨꯝꯂꯒꯅꯤ꯫ ꯃꯥꯅ ꯇꯧꯔꯤꯕ ꯊꯕꯛ ꯑꯗꯨ ꯂꯩꯀꯥꯏ ꯃꯤꯌꯥꯝꯅ ꯈꯪꯅꯔꯛꯂꯦ꯫ ꯑꯗꯨꯅ ꯑꯩ ꯀꯩꯗꯧꯁꯤꯒꯦ ꯍꯥꯏꯗꯨꯅ ꯃꯍꯥꯛꯁꯦ ꯋꯥꯈꯜ ꯈꯟꯅ ꯁꯨꯝ ꯂꯥꯛꯄꯗ ꯑꯍꯜ ꯑꯃꯅ ꯏꯕꯨꯡꯉꯣ ꯂꯂꯥꯕ, ꯅꯪ ꯂꯥꯛꯄ ꯌꯥꯝꯅ ꯐꯔꯦꯍꯦ, ꯉꯁꯥꯏꯗꯒꯤ ꯑꯩꯈꯣꯏ ꯅꯪꯕꯨ ꯉꯥꯏꯔꯝꯂꯤꯕꯅꯤ꯫ ꯏꯕꯨꯡꯉꯣꯕꯨ ꯀꯗꯥꯏꯗ ꯆꯠꯂꯨꯔꯤꯕꯅꯣꯅꯦ? ꯑꯁꯨꯝꯅ ꯍꯪꯂꯛꯄꯗꯨꯗ ꯂꯂꯥꯕ ꯌꯥꯝꯅ ꯍꯥꯏꯅꯤꯡꯗꯅ ꯈꯨꯔꯥ, ꯑꯩ ꯑꯁꯤꯗ ꯊꯕꯛ ꯑꯃꯈꯛ ꯆꯠꯆꯔꯨꯕꯅꯤ꯫ ꯈꯨꯔꯥ, ꯑꯩꯈꯣꯏ ꯃꯌꯥꯝ ꯄꯨꯜꯂꯒ ꯂꯩꯕꯤꯔꯝꯂꯤꯕꯁꯤꯕꯨ ꯀꯔꯤ ꯊꯕꯛ ꯂꯩꯔꯕꯒꯦ? ꯑꯇꯩꯒꯤ ꯅꯠꯇꯦꯅꯦꯍꯦ, ꯁꯨꯝꯗꯧꯕꯅꯤ, ꯑꯩꯈꯣꯏꯁꯦ ꯑꯇꯣꯞꯄ ꯂꯩꯀꯥꯏ ꯑꯃꯗ ꯂꯩꯕ ꯑꯃꯥꯏꯕ ꯑꯃꯗ ꯍꯟꯗꯛ ꯊꯣꯛꯂꯤꯕ ꯊꯧꯗꯣꯛ ꯋꯥꯊꯣꯛ ꯃꯤꯁꯤ ꯃꯤꯅꯥ ꯑꯁꯤꯒꯤ ꯃꯔꯝꯗ ꯌꯦꯡꯂꯨꯕꯅꯤ꯫ ꯑꯗꯨꯗ ꯀꯔꯤ ꯍꯥꯏꯔꯕ? ꯑꯗꯨꯗ ꯍꯥꯏꯔꯛꯄꯁꯤ ꯑꯩꯈꯣꯏꯒꯤ ꯂꯩꯀꯥꯏꯁꯤꯗꯁꯨ ꯑꯃꯥꯏꯕ ꯑꯃ ꯂꯩꯕꯅꯤ, ꯃꯥ ꯇꯧꯔꯒ ꯌꯦꯡꯍꯜꯂꯨ, ꯑꯃꯥꯏꯕ ꯑꯃ ꯂꯩꯅ ꯑꯩꯈꯣꯏꯅ ꯍꯦꯛ ꯆꯪꯁꯤꯜꯂꯨꯕꯁꯤ ꯅꯨꯡꯉꯥꯏꯇꯕ ꯐꯖꯗꯕ ꯂꯩ ꯍꯥꯏꯔꯛꯏ꯫ ꯑꯗꯨꯗ ꯑꯩꯈꯣꯏ ꯂꯩꯀꯥꯏꯗꯗꯤ ꯑꯃꯥꯏꯕ ꯑꯃꯠꯇ ꯂꯩꯇꯦꯗꯅ ꯍꯥꯏꯔꯨꯕꯗ ꯏꯕꯨꯡꯉꯣ ꯂꯂꯥꯕ, ꯅꯪ ꯁꯤ ꯑꯃꯥꯏꯕ ꯑꯃꯅꯦꯗꯅ ꯃꯈꯣꯏꯅ ꯇꯥꯛꯂꯛꯏꯅꯦ꯫ ꯑꯗꯨꯅ ꯏꯕꯨꯡꯉꯣꯅ ꯇꯧꯔꯕꯗꯤ ꯑꯩꯈꯣꯏꯒꯤ ꯂꯩꯀꯥꯏ ꯑꯁꯤꯗ ꯇꯧꯔꯤꯕꯁꯤ ꯁꯣꯏꯗꯅ ꯐꯒꯅꯦꯅꯁꯨ ꯍꯥꯏꯔꯛꯏ꯫ ꯑꯗꯣ ꯏꯕꯨꯡꯉꯣ ꯂꯂꯥꯕꯅ ꯑꯃꯨꯛꯇꯪ ꯇꯧꯔꯒ ꯌꯦꯡꯕꯤꯗ꯭ꯔꯕꯗꯤ ꯀꯝꯗꯧꯁꯤꯒꯦ ꯃꯁꯤꯕꯣ? ꯋꯥꯐꯝ ꯑꯗꯨ ꯇꯥꯕꯗ ꯂꯂꯥꯕꯅ ꯍꯣꯏ ꯈꯨꯔꯥ, ꯑꯩꯈꯣꯏꯅ ꯍꯥꯏꯔꯕꯅꯤꯅ ꯑꯩ ꯑꯃꯨꯛꯇꯪꯗꯤ ꯌꯦꯡꯖꯒꯦ꯫ ꯑꯩꯅ ꯁꯨꯝ ꯈꯟꯕꯗ ꯂꯩꯀꯥꯏ ꯑꯁꯤꯗ ꯇꯧꯔꯤꯕꯁꯤ ꯀꯅꯥꯒꯨꯝꯕ ꯑꯃꯥꯏꯕ ꯑꯃꯅ ꯑꯁꯤ ꯊꯣꯡ ꯍꯥꯡꯂꯨꯕꯗꯒꯤ ꯃꯊꯪ ꯇꯧꯔꯛꯄ ꯃꯥꯜꯂꯤ꯫ ꯑꯗꯨꯅ ꯑꯁꯤ ꯊꯣꯡ ꯂꯣꯟꯁꯤꯜꯂꯒ ꯑꯗꯨꯝ ꯐꯖꯈꯤꯅꯤꯗ꯫ ꯏꯕꯨꯡꯉꯣ, ꯑꯩꯈꯣꯏꯗꯤ ꯉꯍꯥꯟ ꯃꯈꯩ ꯈꯪꯕꯨ ꯈꯪꯂꯨꯗꯦꯅꯦ꯫ ꯅꯪꯗꯤ ꯃꯟꯇ꯭ꯔ ꯖꯥꯗꯨ ꯂꯩꯋꯥꯒꯤ ꯃꯔꯝ ꯍꯥꯏꯕꯗꯤ ꯑꯁꯤ ꯊꯣꯡ ꯑꯆꯪ ꯊꯣꯡꯒꯤ ꯃꯔꯝꯗꯁꯨ ꯅꯤꯡꯊꯤꯅ ꯈꯪꯉꯝꯂꯤ꯫ ꯑꯗꯨꯗꯤ ꯏꯕꯨꯡꯉꯣ, ꯀꯃꯥꯏꯅ ꯇꯧꯔꯒ ꯑꯁꯤ ꯊꯣꯡꯗꯨ ꯊꯤꯡꯒꯅꯤ? ꯈꯨꯔꯥ, ꯑꯗꯨꯒꯤꯗꯤ ꯀꯩꯁꯨ ꯂꯩꯕ ꯊꯕꯛ ꯅꯠꯇꯦꯗ꯫ ꯇꯧꯕꯇꯕꯨ ꯃꯇꯝꯗꯤ ꯈꯔ ꯆꯪꯒꯅꯤ, ꯑꯗꯨꯒ ꯁꯦꯟ ꯊꯨꯝ ꯑꯃꯗꯤ ꯑꯔꯨꯕ ꯄꯣꯠꯂꯝ ꯈꯔꯁꯨ ꯆꯪꯉꯛꯄ ꯌꯥꯏ꯫ ꯍꯣꯏꯅꯦ, ꯑꯗꯨꯕꯨ ꯍꯥꯏꯕ ꯀꯔꯤ ꯆꯪꯒꯗꯕꯅꯣ ꯍꯥꯏꯕꯗꯣ ꯑꯩꯈꯣꯏꯗ ꯍꯥꯏꯔꯣ, ꯑꯩꯈꯣই ꯃꯌꯥꯝꯅꯅꯦ ꯉꯝꯅꯅꯕ ꯊꯤꯒꯗꯧꯔꯤꯕꯅꯤ꯫ ꯍꯣꯏ, ꯑꯗꯨꯕꯨꯗꯤ ꯆꯨꯝꯕ ꯇꯥꯗ꯫ ꯑꯗꯨ ꯇꯥꯗ ꯐꯔꯦ, ꯁꯨꯝꯗꯧꯔꯁꯤ, ꯉꯁꯤꯒꯤ ꯑꯍꯤꯡ ꯑꯁꯤꯕꯗ ꯑꯩ ꯀꯃꯥꯏ ꯇꯧꯕꯅꯣ, ꯀꯅꯥꯒꯤ ꯌꯨꯝꯗ ꯀꯔꯤ ꯇꯧꯔꯤꯕ ꯑꯃꯗꯤ ꯂꯥꯛꯂꯤꯕ ꯂꯥꯏꯁꯤꯡꯁꯤ ꯀꯗꯣꯝꯗꯒꯤ ꯂꯥꯛꯄ, ꯃꯃꯤꯡꯅ ꯀꯔꯤ ꯀꯧꯕ ꯍꯥꯏꯕꯗꯨ ꯑꯃꯨꯛꯇꯪ ꯌꯦꯡꯊꯣꯛꯆꯔꯛꯈꯤꯒꯦ꯫ ꯑꯗꯨꯗꯨꯒ ꯍꯌꯦꯡ ꯑꯌꯨꯛꯂ ꯅꯨꯡꯗꯥꯡꯂ ꯀꯔꯤꯅꯣ ꯅꯨꯃꯤꯠ ꯑꯃꯗ ꯐꯖꯅ ꯂꯥꯏꯗꯣ ꯈꯨꯔꯨꯝ ꯊꯣꯛꯂꯕꯁꯤ꯫ ꯑꯗꯨꯃ ꯇꯧꯔꯒꯗꯤ ꯂꯩꯀꯥꯏ ꯑꯁꯤꯗ ꯇꯧꯔꯤꯕꯁꯤꯡ ꯑꯁꯦ ꯀꯔꯤ ꯑꯃꯠꯇ ꯇꯧꯔꯛꯂꯔꯣꯏ꯫ ꯇꯞꯅ ꯑꯗꯨꯃꯛ ꯐꯈ꯭ꯔꯗꯧꯅꯤ꯫ ꯑꯣꯟꯊꯣꯛꯅ ꯃꯊꯣꯡ ꯆꯥꯈꯤꯗ꯭ꯔꯕ ꯑꯃꯥꯏꯕ ꯍꯥꯏꯕꯗꯨꯅꯤ꯫ ꯃꯥꯅ ꯑꯁꯤ ꯊꯣꯡꯗꯨ ꯍꯥꯡꯂꯨꯕꯗꯒꯤ ꯂꯩꯀꯥꯏ ꯑꯁꯤꯗ ꯃꯤꯁꯤ ꯃꯤꯅꯥ ꯈꯔꯁꯨ ꯊꯣꯛꯍꯟꯈ꯭ꯔꯦꯗꯅ꯫ ꯃꯥꯅꯤ ꯏꯕꯨꯡꯉꯣ ꯂꯂꯥꯕ, ꯈ꯭ꯋꯥꯏꯗꯒꯤ ꯐꯠꯇꯕ ꯑꯃꯥꯏꯕꯅꯤ ꯃꯗꯣ꯫ ꯅꯠꯇꯦ, ꯃꯥꯅ ꯑꯗꯨꯝꯅ ꯇꯧꯔꯒ ꯀꯥꯟꯅꯔꯤꯕꯁꯤꯕꯨ ꯀꯔꯤꯅꯣꯅꯦ? ꯀꯔꯤꯗ ꯀꯥꯟꯅꯔꯤꯕꯅꯣ ꯍꯥꯏꯕ? ꯂꯩꯀꯥꯏ ꯑꯁꯤꯒꯤ ꯃꯤ ꯍꯥꯠꯂꯒ ꯃꯍꯥꯛꯅ ꯂꯩꯀꯥꯏ ꯑꯁꯤ ꯑꯣꯏꯍꯧꯒꯦ ꯈꯜꯂꯤꯕ꯭ꯔꯥ ꯈꯪꯗꯦꯅꯦ꯫ ꯑꯩꯈꯣꯏꯅꯒꯅꯦ ꯃꯗꯨꯒꯤ ꯃꯤꯁꯛꯇꯣ ꯍꯦꯛ ꯈꯪꯂꯛꯄꯗ ꯃꯈ꯭ꯋꯥꯡ ꯐꯥꯎꯕ ꯐꯨꯝꯖꯤꯜꯂꯦ ꯍꯥꯏꯔꯒ ꯅꯨꯡꯇꯤꯒꯤ ꯏꯁꯤꯡ ꯍꯩꯔꯒ ꯊꯝꯒꯗꯕꯅꯤ꯫ ꯃꯗꯨꯗꯒꯤꯗꯤ ꯆꯥ ꯊꯛꯀꯗꯅꯅꯦ ꯃꯍꯥꯛꯅ ꯊꯔꯣ ꯑꯣꯜꯂꯒ ꯁꯤꯕꯗꯣ ꯃꯗꯨ ꯀꯨꯝꯍꯩ ꯑꯣꯏꯅ ꯌꯦꯡꯒꯗꯕꯅꯤ꯫ ꯋꯥꯐꯝ ꯑꯗꯨ ꯇꯥꯕꯗ ꯁꯣꯝꯗ ꯂꯂꯥꯕꯗꯤ ꯃꯁꯥꯗꯣ ꯁ꯭ꯋꯥꯏ ꯂꯥꯎꯏ꯫ ꯑꯁꯨꯝꯅ ꯋꯥꯔꯤ ꯋꯥꯇꯥꯏ ꯈꯔ ꯁꯥꯟꯅꯔꯕꯒꯤ ꯇꯨꯡꯗ ꯍꯧꯖꯤꯛꯇꯤ ꯑꯍꯜꯁꯤꯡ ꯑꯗꯨꯅ ꯏꯕꯨꯡꯉꯣ ꯂꯂꯥꯕ, ꯐꯔꯦ, ꯅꯪꯅꯁꯨ ꯍꯣꯔꯦꯟ ꯅꯨꯃꯤꯗꯥꯡꯗꯨ ꯌꯦꯡꯈꯤꯒꯦ, ꯑꯗꯨꯒ ꯑꯌꯨꯛꯇ ꯑꯣꯏꯅ ꯍꯥꯏꯅꯔꯁꯤ ꯍꯥꯏꯔꯕꯅꯤꯅ ꯑꯩꯈꯣꯏ ꯑꯃꯨꯛ ꯍꯟꯅꯅꯕ ꯇꯧꯔꯒꯦ꯫ ꯑꯗꯨꯒ ꯊꯕꯛꯇꯨꯗꯤ ꯁꯣꯏꯕ ꯌꯥꯗꯦꯀꯣ꯫ ꯍꯣꯏ, ꯐꯅꯤ ꯇꯥꯗ, ꯍꯣꯏ, ꯑꯩ ꯐꯅꯅꯕ ꯑꯗꯨꯃꯛ ꯍꯣꯠꯅꯖꯔꯒꯦ꯫ ꯑꯁꯨꯝꯅ ꯍꯥꯏꯅꯔꯗꯨꯅ ꯍꯧꯖꯤꯛꯇꯤ ꯑꯍꯜꯁꯤꯡ ꯑꯗꯨꯁꯨ ꯃꯈꯣꯏꯒꯤ ꯃꯌꯨꯝꯗ ꯍꯟꯅꯈ꯭ꯔꯤ, ꯑꯗꯨꯒ ꯂꯂꯥꯕꯁꯨ ꯃꯥꯒꯤ ꯌꯨꯝꯗ ꯆꯪꯉꯛꯈꯤ꯫ ꯃꯇꯝ ꯑꯗꯨꯗ ꯂꯂꯥꯕꯒꯤ ꯃꯄꯥꯕꯨꯡꯅ ꯏꯕꯨꯡꯉꯣ, ꯀꯔꯤꯅꯣ ꯅꯪꯅ ꯍꯟꯗꯛ ꯇꯧꯔꯛꯂꯤꯕꯁꯤꯕꯣ? ꯄꯥꯕꯨꯡ, ꯑꯩ ꯀꯩꯗꯧꯔꯒꯦ?
Yum masida lekai gi ahal ga tilladana adusu apha nungai gi wari nattabada ai aina yaningdaba thabak nang tawganu ko amaiba ama oiba taragadi amaiba ama gi bagul ngakna chatkadabani adudi natradana laitin sanaduna imung manung warana ba honaramlabadi nangbu aina kedonda khak ngakpiriko aduga amana nahagasi handaka iman manade haibadi ngahan makai gi iman manade nangi nasada karigumba soiba ma tawjakrabagum nasa adu kha jingnaba pakhatpa kitit kirum tawbugum na tawi masi punamak ai khangiko aduga nangna aduk chawkhraba labuk lawpak adubu nangna nongwata pengba loisilli haibasi leikai gi miyamna sung ngangribani aduga ai isa yamna sung ngangribani nama pangbisina karsu thoina khanjendrabasu pakhatrabasu ai di mado kari kamtongna aduk jamkhraba lawpak adubu matau kramna penglibano haibase ai yamuna khangiko aduna nang matungdi tawba yaroi karigumbada tawrabadi napaibu phatte khak haiganuko pabong hakchang ngamdabaduda pangkhanda khanjala mare yarse pabongna yadrabadine ai amona tawroi pabongna yadaba thabak aina tawdaba nateda adu oirabadi bungo nahaki amaiba sigi sinphamdagi nahak tokthoklo aduga nangi tanthokhraba nupi adubusu koksinaduna leminaro maduki matungda nahak ase karino angam bakhara honnadana hingba tabanine pabungna takpiribadu yabuputi yamna jai aduda aikhoigidi thabak suba aibasidi othonna wakraba ado pabong ai kenomta haijegena hayune phagada wafam wardi tanasi kedok saibonone sumdorasi aikhoigi mamangki hingkolsi masi yothokrasi aduga ai sarkargi thabak ama namanaba tawchi karinoda ibungo asuk sawnga leiriba hingkolasibu yonthoklaga nangdi kari kanagadoriba pabong thabak changanaba sen khara pige tawbani nasadi sumai sumlayadi yaroini kari haujikki matamdabu kadaidagi lupa manga taragi sena thabak liba yagadoriba nati nang punaran kayam lejadana thabak tu tawge lege khalibano na ibungo as pabong handaki sidi soilda wo maleba ai amutang ti try ningi pabong honaba amadi changyeng ama yengthokpa haibasimadi ingkhalak diba noigidi tawdaba yadraba na thawamani tawgatapu changyeng tawba aduna nakhoi edit oikrabadi aduna hena mangjagadoribani ko madu khangna nahak chakadabani ai kande pothanaba tawruro singalaiti ko hoi pabong mong jingasi asom naharam laga lalaba sakhum lomda sangduna mahaksu sa ising sarnaba tawki matamaduta mahagi mama sangsilaktuna nahakse handakka ngamakhaiga iman marati nahak handaksi karinoma itau tobo mali haiduna sairi matamaduta lalabana karino tawribasibo ekhoige pabong sudu mungai ai bu hek ubuga pangchai tisai ima sudu mungai ai uraga pangki tisai ai sibu yumsida yamna lehengdrabo hai adugi natini nangbo fattaba thabak tawgunu haibagi warine fare sakto ningtina chathoga potharo asam naram laga labagi amado adumak thokri lalaba chak chana horen pung nipanongi taba matam aduaita magi oza ludrona mahakpu laktaba yati hairakibadu karigi oiraba jano haidana mahak mogon kaya ma khalli masidagi aina ninguribaduga tawthrokli othokna khendakhra aina khalluribana asi lebakta leiriba layamsingdu kauthoklaga aina sibagi matamga si sangtokhange khalluribani aduga aige thaba ingkhangsingdasu aigi mateng panghange dana khallubani adugadi makhoina woina wansinduna aingoda sararama aduga aina sanuruba lai adugi sathaksu huludabadagi ngokchatnaraba tawripuna makasi aigi oza ludonadi loina makhairiba ngaktani adubu mahaksu aina karidamakta kauthokluribano haibatu khangningi hairaklaba aina layamsing adubu kauthokluriba si thong hangluriba siri aibu takpi tambiriba ozadagi aina hera haininglubadagini aina hairabagi tungda ozase amutang mayam mangda ikaiba pidun laknage khanduna fattaba wakhal kayana lamjingoduna tawrubana ayase kayada thina awaba nangdaba punamak asi aina tawge yauna tawkhibadi amata nati
ꯀꯅꯥꯒꯨꯝꯕꯅ ꯑꯩꯒꯤ ꯀꯣꯛ ꯑꯁꯤꯗ ꯑꯗꯨꯒꯨꯝꯕ ꯐꯠꯇꯕ ꯍꯨ ꯑꯁꯦ ꯀꯥꯝꯁꯤꯜꯂꯛꯈꯤꯕꯅꯤ ꯐꯔꯦ ꯄꯨꯡ 9 ꯍꯦꯛ ꯇꯥꯕꯒ ꯑꯩ ꯑꯣꯖꯥ ꯂꯨꯗ꯭ꯔꯣꯒꯤ ꯃꯅꯥꯛꯇ ꯆꯠꯇꯨꯅ ꯋꯥꯐꯝ ꯄꯨꯝꯅꯃꯛ ꯍꯥꯏꯗꯨꯅ ꯑꯩꯕꯨ ꯉꯥꯛꯄꯤꯅꯕꯒꯤꯗꯃꯛꯇ ꯍꯥꯏꯖꯔꯨꯔꯒꯦ ꯑꯁꯨꯝꯅ ꯈꯜꯂꯒ ꯂꯂꯥꯕꯗꯣ ꯆꯥꯛꯇꯨ ꯄꯔꯞ ꯄꯔꯞ ꯆꯥꯊꯣꯛꯂꯕꯒꯤ ꯇꯨꯡꯗ ꯃꯍꯥꯛ ꯆꯥꯛꯆꯥ ꯇꯣꯛꯂꯗꯨꯅ ꯃꯍꯥꯛꯀꯤ ꯀꯥ ꯇꯝꯅ ꯄꯔꯞ ꯄꯔꯞ ꯂꯥꯛꯏ ꯃꯇꯝ ꯑꯗꯨꯗ ꯃꯍꯥꯛꯀꯤ ꯃꯃꯥꯒ ꯊꯦꯡꯅꯩ ꯃꯗꯨꯗ ꯃꯃꯥꯅ ꯍꯩꯃꯥ 이붕어 이마 그요 능 떠이두디 그대로게 이마 하이마 삭자 똑라가 나 그다도 수 하마 잡아 능디 호이니 이마 아이디 바바 맞더로리더나 아섬나 하이라가 랄라바두 자콤lum다 무 프라프랍 상켄두나 막 마쿨라 무함도 이 तौरीब सिंह अदुदा ललाबगी ममाना करीनो अईगी इचानुपासिबु ngahan makhaiga iman manadi nupi kaina khiba aduta amu hanjaningdana aikhoida haiba ngamladana makon mon khanbadagi तौरीब जाला masibo asomna khalaga lalabagi mama ado haujik lalabana sakhiba sing adu lochin khamjinabagi damakta chakchinglomda changki lalabasu mahaki ka yaroduna mahchu wakhal kaya khalli horen mahana karigumba wafam sing ado haidok matamda मखोई की ओजाना सौरबदी कमदौबा हाइदुना वाखन खल्ली असुमना तौदुना मतम मदु हौख्री नुमिदांगी मतम मोशलगली मतम मदुता आमाइबा ललाबदु मागी ओजा लुद्रोगी मनाकता चत्तुना वफम पुनमक हाइरोगे हाइदुना पुंग 9 तारकपा ngaiduna लेरी असुमना लेनरिंगै हौजिक्ति पुंग 9 अदो तासलगली ललाबा मफी मरो लोशलब मतुंगता महाकी ओजा लुद्रोगी मनाकता लाई मतम मदुता अमाइबा लुद्रो सुमांगदा मखोई नुपा अमगी लाई ख्रेमदुना लेरमी पुंग 9 तारबा मतम दु फावबा अमाइबा लुद्रोना हौजिक फावबा मी येंगदुना लेरंबा सिदा ललाबदी पुंग ngai aduga mathamoita kalakpasu फावरी हाइबदी आइगिदसु हयेंग वाय असिगुमना लाखिदोरिबदी को हाइदुना आसमना तौदुना हौजिक ललाबा प्रप्रचंगसलकगा लाई खरमलिबा नुपा अदुगी मागी युमगी मियोइसिंगना फमलिबा फानसांग अदुदा महाकसु फमथरदुना लाई खोरमबदो लोइबा ngairi मयामना खलुरिबना हौजिक ललाबसी महाकसु लाई तिन खोरमनबगी येंगबा लाक्लि माले हाइदुना खनखि असुमना ngehak leirobagi tungda amaibा लुद्रोना लाई खोरमबिरिबा angang adusu हौजिकति तपमा तपना वाखल लाक्लै ngasai makhai storan paron lolambadi महागा लेरिबसी लेरिबाक्तने अमुहाइनी अचापो चानिंगे मुहाइनी चाखरे अमुहाइनी असुमा तौदुना ngौरी फैरी तौदुना लेरंबदु महाके ममिंगा खंगलमदबदु हौजिकति महाके ममिंग खंगले अदुगा ममा मपासु मसक खंगले अदुमना ग्यान लाकपदुता अंगांग अदुकी मापानी तो यामना हराउजखी मतम अदुता अमाइबा लुद्रोना अदो नखोइगी अंगांगसे लाई खोरंबती लोइरे अदुबु हयेंग अमुक्तंगा लाखो मागी तौरीबा लाइसिंग असि खरगसु येली ngasi pulap loisanbadi khara khudong chadre mi sungaredana ko adumna hairakpaduta hojik layingliba angang aduki mama mapa anina hoi oza adudi aikoi amu hanjakragi hayeng aimuk lakjarage hairamlaga dakhina khara kalamlabagi tungta chatkhri matam aduta amaba ludrona hai hayeng haibase numidang sugum kanda lakadabani ko ayuk nthinde yate asomna hairakpaduta angang aduki mapana hoi fani oza असुमना हारमलगा सटख्रे मसिदगिदी अमाइबा लुद्रोना ललाबादा येंगलगा ललाबा नंग लाक्दबरा होयोजा असुमना हायरगा ललाबाना फमलिबा फानसांगदुगे मनाक्ता फमथै अरदुगा नंगना लायाम सिंगदु कौथुकलुरिबा असि थोंग हांगलुरिबदु करिगिनि हाइबा ओजा हायुरे ओजा अइना मधु हाइदोक्लुबदा ओजाना अइबुदी यामा लाना लौख्रगनी ओइ लाना लौबो हाइबबु करिनो तौरिबदो हायु हायरगा ओजा अइना असि थोंदु हांगलबा मतुंगदा तिमुल लैमु मयामदु कौथुक्लगा अइसि अफावबा हाइबा यावना पांकन कनबा माइबा म ओइगेदना खलुबनी अइना हाइबा यादबा मिसिंगसि अइना लाई थाजनदुना अवाना ताहनबा मथाई फाउदी लौदबा अदुमाइना अइबु किहनगेदना तौबनी अदु खक्तरा अतैदी अतैदी लेट्रेदा ओइ ललाबा ओजा नंगना सानरिबा कौथुक्लुरिबा लायामसिंग अदो अइना लोइनमक हौजिक फाजनदुना थमलिबनी नत्रबदे लेकाइगी मी पुनमक सोक्लगने हाइदुना
ꯃꯈꯣꯏꯅ ꯇꯝꯂꯤꯕ ꯄꯥꯎꯒ ꯅꯪꯅ ꯇꯝꯂꯤꯕ ꯄꯥꯎꯒ ꯏꯈꯦꯠ ꯈꯦꯠꯅꯩ ꯃꯁꯤ ꯀꯝꯗꯧꯔꯤꯕꯖꯥꯠꯅꯣ ꯑꯣꯖꯥ ꯑꯩ ꯁꯦꯡꯅ ꯍꯥꯏꯗꯣꯛꯆꯔꯒꯦ ꯁꯦꯡꯅ ꯍꯥꯏꯔꯕꯗ ꯑꯩꯅ ꯊꯕꯛ ꯑꯁꯤ ꯑꯣꯖꯥꯒꯤ ꯃꯊꯛꯇ ꯑꯩꯅ ꯂꯩꯅꯤꯡꯕꯒꯤꯅꯤ ꯑꯩꯅ ꯂꯩꯋꯥ ꯃꯟꯇ꯭ꯔ ꯀꯌꯥ ꯁꯣꯟꯗꯨꯅ ꯂꯥꯏ ꯃꯌꯥꯝ ꯑꯃ ꯁꯥꯟꯅꯕ ꯄꯥꯝꯈꯤ ꯑꯗꯨꯒ ꯑꯣꯖꯥꯕꯨ ꯅꯝꯊꯕ ꯄꯥꯝꯈꯤ ꯑꯣꯖꯥꯗꯤ ꯂꯝꯗꯝ ꯑꯁꯤꯗ ꯈ꯭ꯋꯥꯏꯗꯒꯤ ꯃꯃꯤꯡ ꯆꯠꯄ ꯑꯃꯥꯏꯕ ꯑꯃ ꯑꯣꯏꯔꯕꯅꯤꯗꯣ ꯉꯍꯥꯟꯋꯥꯏꯗ ꯅꯣꯡꯃ ꯑꯣꯖꯥ ꯅꯤꯡꯁꯤꯡꯕꯤꯔꯤꯕ꯭ꯔꯥ ꯑꯩꯅ ꯂꯧꯕꯨꯛꯇꯒꯤ ꯌꯨꯝꯗ ꯀꯥꯔꯛꯄ ꯃꯇꯝꯗ ꯑꯣꯖꯥꯕꯨ ꯍꯦꯛ ꯎꯕ ꯃꯤꯑꯣꯏ ꯈꯨꯗꯤꯡꯃꯛꯅ ꯑꯣꯖꯥ ꯑꯣꯖꯥ ꯍꯥꯏꯗꯨꯅ ꯈꯨꯔꯨꯝꯅꯈꯤ ꯑꯗꯨꯗ ꯅꯠꯇꯅ ꯑꯇꯣꯞꯄ ꯃꯤꯑꯣꯏꯁꯤꯡꯅꯁꯨ ꯑꯣꯖꯥ ꯃꯥꯏꯕ ꯍꯥꯏꯗꯨꯅ ꯏꯀꯥꯏ ꯈꯨꯝꯅꯩ ꯑꯗꯨꯒ ꯑꯣꯖꯥꯗꯒꯤ ꯍꯦꯟꯅ ꯑꯍꯜ ꯑꯣꯏꯕ ꯃꯤꯅ ꯐꯥꯎꯕꯗ ꯑꯣꯖꯥꯕꯨ ꯑꯣꯖꯥ ꯃꯥꯏꯕ ꯍꯥꯏꯗꯨꯅ ꯏꯀꯥꯏ ꯈꯨꯝꯅꯩ ꯇꯧꯔꯤꯕ ꯃꯇꯧꯗꯨ ꯑꯩꯅ ꯎꯕ ꯃꯇꯝꯗ ꯑꯩꯅ ꯑꯣꯖꯥꯗ ꯑꯃꯥꯏꯕ ꯇꯝꯖꯒꯦ ꯍꯥꯏꯗꯨꯅ ꯍꯥꯏꯖꯈꯤ ꯃꯇꯝ ꯑꯗꯨꯗ ꯑꯣꯖꯥꯅ ꯑꯩꯉꯣꯟꯗ ꯅꯣꯛꯐꯦꯠ ꯌꯦꯡꯂꯒ ꯅꯪꯕꯨ ꯑꯃꯥꯏꯕ ꯇꯝꯅꯤꯡꯕ꯭ꯔꯥꯅꯦ ꯅꯁꯛꯇꯨ ꯑꯃꯥꯏꯕ ꯃꯥꯟꯗꯦ ꯑꯃꯥꯏꯕ ꯍꯥꯠꯄ ꯂꯥꯏ ꯃꯥꯜꯂꯦ ꯍꯥꯏꯔꯝꯂꯒ ꯆꯠꯈꯤꯕꯗꯨ ꯑꯣꯖꯥ ꯅꯤꯡꯁꯤꯡꯕꯤꯔꯤꯕ꯭ꯔꯥ ꯅꯤꯡꯁꯤꯡꯂꯤ ꯑꯩꯗꯤ ꯃꯗꯨ ꯅꯪꯁꯤ ꯑꯩꯒꯤ ꯃꯔꯨꯞ ꯕꯣꯕꯣꯏꯒꯤ ꯃꯆꯥꯅꯨꯄꯥꯅꯤ ꯈꯜꯗꯨꯅ ꯑꯗꯨꯛ ꯐꯥꯒꯤ ꯇꯧꯔꯝꯕꯅꯤ ꯑꯗꯨ ꯀꯩꯗꯧꯔꯕ ꯑꯣꯖꯥ ꯑꯗꯨꯒꯤ ꯅꯨꯃꯤꯠꯇꯒꯤ ꯑꯩꯁꯨ ꯑꯣꯖꯥꯗ ꯅꯝꯗꯨꯅ ꯑꯃꯥꯏꯕ ꯇꯝꯒꯦ ꯍꯥꯏꯗꯨꯅ ꯈꯟꯖꯈꯤꯕꯅꯤ ꯃꯗꯨꯗꯒꯤ ꯑꯩꯅ ꯑꯣꯖꯥꯒꯤ ꯅꯥꯛꯇ ꯂꯥꯛꯇꯨꯅ ꯑꯃꯥꯏꯕ ꯇꯝꯃꯟꯅꯕ ꯍꯥꯏꯖꯕꯗ ꯑꯣꯖꯥꯅ ꯅꯪꯗꯤ ꯑꯉꯥꯡ ꯑꯣꯏꯔꯤ ꯌꯥꯈꯤꯔꯣꯏ ꯍꯥꯏꯗꯨꯅ ꯑꯩꯕꯨ ꯊꯥꯗꯣꯛꯄꯤꯔꯛꯈꯤ ꯑꯗꯨꯒ ꯑꯩꯒꯤ ꯏꯈꯥꯗ ꯂꯩꯕ ꯑꯉꯥꯡ ꯈꯔꯕꯨꯗꯤ ꯑꯣꯖꯥ ꯃꯥꯏꯕꯅ ꯇꯥꯛꯄꯤ ꯇꯝꯕꯤꯍꯧꯈꯤ ꯍꯥꯏ ꯅꯪꯅ ꯂꯥꯛꯂꯝꯂꯕ ꯃꯇꯨꯡ ꯆꯠꯂꯝꯗꯥꯏꯗ ꯑꯉꯥꯡꯁꯤꯡ ꯑꯩꯅ ꯃꯍꯩ ꯇꯝꯕꯤꯍꯧꯔꯤꯕꯗꯨꯗꯤ ꯃꯈꯣꯏꯗꯤ ꯃꯁꯥꯒꯤ ꯑꯣꯏꯅ ꯂꯥꯏꯒꯤ ꯅꯨꯡꯁꯤꯠ ꯆꯦꯟꯖꯕ ꯀꯥꯡꯕꯨꯅꯤꯅꯦ ꯃꯇꯧ ꯀꯔꯝꯅ ꯃꯈꯣꯏꯗ ꯐꯨꯒꯠꯂꯛꯂꯤꯕ ꯂꯥꯏꯒꯤ ꯅꯨꯡꯁꯤꯠꯇꯨ ꯅꯝꯊꯒꯅꯤ ꯑꯗꯨꯒ ꯑꯩꯈꯣꯏꯅ ꯃꯇꯧ ꯀꯔꯝꯅ ꯑꯩꯈꯣꯏꯒꯤ ꯏꯁꯥ ꯃꯅꯨꯡꯗ ꯌꯥꯎꯖꯔꯤꯕ ꯁꯥꯗꯣꯡꯂꯤꯕ ꯏꯁꯣꯔ ꯑꯗꯨꯒ ꯃꯇꯧ ꯀꯔꯝꯅ ꯄꯥꯎ ꯐꯥꯎꯅꯒꯅꯤ ꯍꯥꯏꯕꯅꯆꯤꯡꯕꯒꯤ ꯃꯇꯥꯡꯗ ꯈꯔ ꯑꯈꯪ ꯈꯪꯗ ꯇꯥꯊꯣꯛ ꯇꯥꯁꯤꯟ ꯇꯧꯅꯔꯝꯕꯗꯅꯤ ꯃꯗꯨꯗ ꯅꯍꯥꯛꯅ ꯂꯥꯟꯅ ꯂꯧꯈ꯭ꯔ ꯃꯥꯜꯂꯦꯗꯅ ꯑꯣꯖꯥ ꯇꯁꯦꯡꯕ ꯑꯩ ꯂꯥꯟꯅ ꯂꯧꯈ꯭ꯔ ꯃꯥꯜꯂꯦ ꯑꯗꯨꯒꯤ ꯃꯇꯨꯡꯗꯒꯤꯗꯤ ꯑꯩꯅ ꯑꯣꯖꯥꯒꯤ ꯅꯥꯛꯇ ꯇꯠꯇꯅ ꯂꯥꯛꯂꯒ ꯑꯃꯥꯏꯕ ꯇꯝꯅꯕꯒꯤ ꯍꯥꯏꯖꯕꯗꯒꯤ ꯑꯣꯖꯥꯅ ꯑꯩꯕꯨ ꯑꯃꯥꯏꯕ ꯇꯝꯕꯤꯈꯤ ꯃꯗꯨꯒꯤ ꯃꯇꯨꯡꯗ ꯑꯩꯈꯣꯏ ꯃꯊꯪ ꯌꯥꯝꯁꯤꯜꯂꯛꯇꯨꯅ ꯑꯃꯥꯏꯕ ꯑꯩꯈꯣꯏ 5 ꯁꯨꯈꯤ ꯑꯗꯨꯕꯨ ꯑꯩꯅ ꯈꯟꯈꯤ ꯑꯩꯅ ꯑꯁꯨꯛ ꯌꯥꯝꯅ ꯍꯥꯏꯖꯔ ꯐꯥꯎꯕꯗ ꯑꯣꯖꯥꯅ ꯌꯥꯕꯤꯈꯤꯗꯦ ꯑꯗꯨꯕꯨ ꯀꯔꯤꯒꯨꯝꯕ ꯅꯣꯡꯃ ꯁꯣꯏꯗꯅ ꯌꯥꯔꯛꯄ ꯃꯇꯝꯗ ꯑꯩꯅ ꯑꯣꯖꯥꯒꯤ ꯃꯊꯛꯇ ꯁꯣꯏꯗꯅ ꯑꯋꯥꯕ ꯈꯔꯗꯤ ꯄꯤꯒꯦ ꯍꯥꯏꯗꯨꯅ ꯑꯩꯅ ꯈꯟꯖꯈꯤꯕꯅꯤ ꯑꯣꯖꯥ ꯃꯈꯥ ꯀꯔꯤ ꯋꯥꯠꯂꯤꯕꯒꯦ ꯏꯕꯨꯡꯉꯣ ꯑꯣꯖꯥ ꯑꯗꯨꯒꯤ ꯃꯇꯨꯡ ꯑꯩ ꯑꯣꯖꯥꯗ ꯃꯍꯩ ꯇꯝꯕ ꯍꯧꯖꯈ꯭ꯔꯦ ꯑꯗꯨꯗꯒꯤꯗꯤ ꯅꯣꯡꯃ ꯑꯩꯈꯣꯏꯅ ꯆꯥꯛꯆꯥꯅꯕꯒꯤ ꯊꯧꯔꯝ ꯑꯃꯗ ꯑꯣꯖꯥ ꯂꯩꯇ꯭ꯔꯤꯉꯩꯒꯤ ꯇꯥꯟꯖꯥ ꯌꯦꯡꯂꯒ ꯑꯩꯅ ꯂꯥꯏꯔꯤꯛ ꯑꯃ ꯍꯨꯔꯥꯟꯈꯤ ꯂꯥꯏꯔꯤꯛ ꯑꯗꯨꯗ ꯂꯥꯏ ꯁꯥꯟꯅꯕ ꯑꯃꯗꯤ ꯂꯥꯏꯔꯩꯕꯥꯛꯇꯒꯤ ꯂꯥꯏ ꯀꯧꯊꯣꯛꯅꯕꯒꯤ ꯅꯤꯌꯣꯝ ꯃꯟꯇ꯭ꯔ ꯃꯌꯥꯝ ꯌꯥꯎꯗꯨꯅ ꯂꯩꯔꯝꯃꯤ ꯃꯗꯨꯗꯣ ꯑꯩꯅ ꯆꯥꯡꯌꯦꯡ ꯆꯧꯔꯨꯕꯗꯗꯤ ꯑꯩꯅ ꯇꯧꯔꯤꯕꯗꯨꯗꯤ ꯑꯁꯤ ꯊꯣꯡ ꯑꯗꯣ ꯍꯥꯡꯂꯨꯕꯅꯤ ꯍꯥꯏꯕꯁꯦ ꯑꯩ ꯈꯪꯂꯛꯈꯤ ꯑꯁꯤ ꯊꯣꯡ ꯍꯥꯡꯂꯨꯔꯕꯅꯤꯅ ꯅꯃꯨ ꯇꯥꯏꯕꯪ ꯑꯣꯏꯕ ꯑꯩꯈꯣꯏ ꯃꯊꯪ ꯁꯤꯔꯛꯂꯤꯕꯁꯤꯅꯤ ꯑꯣꯖꯥ ꯐꯔꯦ ꯅꯍꯥꯛꯅ ꯑꯁꯤ ꯊꯣꯡ ꯑꯗꯨ ꯍꯥꯡꯗꯣꯛꯂꯨꯔꯕ ꯃꯇꯨꯡꯗ ꯊꯤꯡꯖꯤꯟꯕ ꯍꯩꯇ꯭ꯔꯦ ꯁꯤ ꯅꯠꯇ꯭ꯔꯣ ꯍꯣꯏ ꯃꯥꯅꯦ ꯑꯣꯖा मधु थिंगलबदी लेकाई असे तौरिबा मिसी मिना पुनमक असि लोइनमक फकिगदौरिबनि ओजा नंगना मधु करी खंगदना लोइना फकिगदौरिबनि हाइरिबनो येंगो नंगना कौथोलिबसिंग अदुदि खोयोम लाइसु नति अदुगा लेरक खुलक लैबा तिरमु लाइमु फत्तबा सरोय ngरोइसु नति नहाना कौथोलुरिबा अदुदि खोयोम लाइगा पांखक ओइरबा अदुगुमलबा असिबा पुबा लाइ ngakतनि मरमदुना नहाना तौरिबा थबक असिगी प्राइजेट ओइना नहाक सोदना सिरगदबनी माइबा लालाबा ए करिनो पाबुंगना ओजाना हाइबिलिबसिबो आइबु करिगिदमक सिरगदरिबनो हाय करिनोने लालाबा नहाकना हाथिबा मी अनिबुदुबु नंगबु कावरब्रो ओजा आई कावदी कावगद्रि अदु मदो असोइबनी सोइदना खुजिन खुनान थोक्तगी नहाकसु लाई तैनब मतमदा हाइबदी असि थोंग लुनु मतमदा नाहाकसु मनुंगदा चंखरबदी कमदौबा ओजाना आइगे मथि अमता पांबिदुना आई हाइगे मुना ताव नाहाकना करिगुम्बा मखोइगी मतुंग इंदुना नाहाक चटखिबा तारगदी आइना असि थोंगद्रोन मतमदा नाहाक सोदमक यावखरगदबनी मरमदुना मखोइना चटखिनबा हारक्लबसु नाहाकति चटपा यादी तिमुलाइ मुसिंगदुबुदी आइना सोदना असि थोंगदुगी मनुंगदा नमसिनखिगदौरिबनी तौगदौरिबा थबक असि नाहाक भाब तारब्रो होय ओजा आई भाब ताजरे असुमना हाइनरबा मतुंग हौजिक्ति नुमिदांगी पुंग 10 तारकपदाइदा मखोइना हांगदोकलुरिबा असि थोंगदो लोनसिनबगिदमक्ता वा तानरई अदो ओजा करी कमदौरगा लोनसिनगनी आई हाइगेसे
ꯅꯍꯥꯛꯅ ꯁꯦꯁꯦ ꯃꯥꯡꯒꯣꯟꯒꯤ ꯐꯝꯃꯦꯜ ꯑꯁꯤꯗ ꯍꯤꯞꯂꯣ ꯑꯗꯨꯒ ꯑꯩꯅ ꯁꯨꯃꯥꯡꯒꯤ ꯑꯁꯤꯗ ꯂꯦꯞꯂꯒ ꯑꯩꯁꯨ ꯍꯤꯞꯀꯗꯧꯔꯤꯕꯅꯤ ꯇꯧꯒꯗꯧꯔꯤꯕ ꯊꯕꯛ ꯑꯁꯤ ꯀꯅꯥ ꯑꯃꯠꯇꯅ ꯎꯍꯟꯕ ꯌꯥꯕ ꯅꯠꯇꯦ ꯃꯔꯝ ꯑꯗꯨꯅ ꯑꯩꯅ ꯂꯩꯋꯥ ꯇꯤꯜꯋꯥ ꯁꯣꯟꯗꯨꯅ ꯄꯣꯠ ꯆꯩ ꯂꯥꯡꯂꯤꯉꯩꯗ ꯄꯨꯡ 12 ꯕꯥꯔꯣꯗꯤ ꯑꯗꯨꯃꯛ ꯇꯥꯈ꯭ꯔꯒꯅꯤ ꯍꯧꯖꯤꯛꯁꯨ ꯄꯨꯡꯁꯤ ꯈꯔ ꯊꯦꯡꯖꯜꯂꯛꯂꯦꯗꯅ ꯑꯗꯨꯅ ꯑꯩꯈꯣꯏꯅ ꯁꯤꯜ ꯂꯥꯡꯂꯤꯉꯩꯗ ꯑꯗꯨꯃꯛ ꯂꯣꯏꯁꯤꯟꯈ꯭ꯔꯒꯗꯕꯅꯤ ꯃꯇꯝꯁꯦ ꯑꯗꯨꯒ ꯅꯪꯅ ꯍꯣꯔꯦꯟ ꯍꯦꯛ ꯍꯤꯞꯊꯈꯤꯕꯒ ꯅꯍꯥꯛ ꯑꯁꯤ ꯁꯣꯏꯗꯅ ꯅꯪꯒꯤ ꯊꯣꯡꯒꯥꯜꯗ ꯁꯣꯏꯗꯅ ꯐꯥꯎꯒꯠꯂꯛꯀꯅꯤ ꯃꯇꯝ ꯑꯗꯨꯗ ꯅꯍꯥꯛꯅ ꯀꯅꯥꯝꯇꯗ ꯋꯥ ꯉꯥꯡꯕ ꯌꯥꯗꯦ ꯑꯩꯉꯣꯟꯗ ꯈꯛꯇꯗ ꯋꯥ ꯉꯥꯡꯒꯗꯕꯅꯤ ꯀꯅꯥꯒꯨꯝꯕꯅ ꯅꯪꯉꯣꯟꯗ ꯀꯧꯔꯛꯂꯕꯁꯨ ꯅꯪꯅ ꯈꯨꯝꯂꯨꯕ ꯌꯥꯗꯦ ꯀꯔꯤꯒꯨꯝꯕ ꯅꯍꯥꯛꯅ ꯈꯨꯝꯂꯨꯕ ꯑꯗꯨ ꯇꯥꯔꯒꯗꯤ ꯅꯍꯥꯛ ꯑꯩꯅ ꯑꯁꯤ ꯊꯣꯡ ꯂꯣꯟꯕ ꯃꯇꯝꯗ ꯅꯍꯥꯛ ꯑꯗꯨꯃꯛ ꯌꯥꯎꯈ꯭ꯔꯒꯗꯕꯅꯤ ꯑꯗꯨꯒꯤꯁꯨ ꯃꯊꯛꯇ ꯅꯍꯥꯛꯀꯤ ꯅꯨꯄꯤ ꯑꯣꯏꯒꯦꯔꯥ ꯏꯃꯥ ꯑꯣꯏꯒꯦꯔꯥ ꯀꯅꯥꯒꯨꯝꯕꯤ ꯑꯃꯅ ꯅꯍꯥꯛꯀꯤ ꯈꯨꯗꯥꯡ ꯄꯥꯏꯗꯨꯅ ꯆꯤꯡꯗꯨꯅ ꯆꯠꯂꯁꯤ ꯍꯥꯏꯔꯕꯁꯨ ꯅꯍꯥꯛꯅ ꯁꯨꯌꯥ ꯌꯥꯔꯣꯏꯗꯕꯅꯤ ꯑꯣꯖꯥꯅꯗꯤ ꯑꯩꯒꯤ ꯃꯇꯦꯡꯗ ꯀꯔꯤꯝꯇ ꯄꯥꯡꯕꯤꯔꯣꯏꯗ꯭ꯔꯣ ꯍꯥꯏꯖꯕꯗꯤ ꯑꯣꯖꯥꯅ ꯆꯠꯈꯤꯅꯨ ꯈꯨꯠꯈꯤꯅꯨ ꯑꯗꯨꯅ ꯂꯩꯗꯅ ꯑꯗꯨꯒꯨꯝꯕ ꯑꯃꯠꯇ ꯍꯥꯏꯕ ꯌꯥꯕ ꯅꯠꯇꯦ ꯃꯗꯨ ꯍꯥꯏꯕ ꯌꯥꯔꯕꯗꯤ ꯍꯧꯖꯤꯛ ꯑꯩꯅ ꯇꯥꯛꯂꯤꯕꯁꯤ ꯀꯔꯤꯒꯤ ꯇꯥꯛꯂꯨꯒꯅꯤ ꯑꯗꯨꯒ ꯀꯔꯤꯒꯨꯝꯕꯗ ꯅꯍꯥꯛꯅ ꯀꯥꯎꯈꯤꯗꯨꯅ ꯃꯈꯣꯏꯒꯤ ꯃꯇꯨꯡ ꯏꯟꯈ꯭ꯔꯕ ꯅꯠꯇ꯭ꯔꯒꯅ ꯑꯩꯅ ꯍꯧꯖꯤꯛ ꯍꯥꯏꯔꯤꯕꯗꯨ ꯈꯪꯉꯦꯗꯅ ꯍꯣꯏ ꯑꯣꯖꯥ ꯑꯩ ꯀꯥꯎꯁꯨ ꯀꯥꯎꯖꯔꯔꯣꯏ ꯑꯗꯨꯒ ꯈꯨꯝꯁꯨ ꯈꯨꯝꯃꯔꯣꯏ ꯐꯩ ꯌꯦꯡꯕ ꯇꯥꯔꯦ ꯁꯦ ꯃꯥꯡꯒꯣꯜꯒꯤ ꯐꯝꯃꯦꯜ ꯑꯁꯤꯗ ꯐꯛꯁꯤ ꯊꯥꯔꯒꯦꯀꯣ ꯑꯁꯨꯝꯅ ꯂꯨꯗ꯭ꯔꯣꯅ ꯐꯛ ꯑꯃ ꯊꯥꯔꯤ ꯑꯗꯨꯒ ꯐꯛ ꯑꯗꯨꯒꯤ ꯑꯀꯣꯏꯕꯗ ꯀꯔꯤꯒꯨꯝꯕ ꯑꯉꯧꯕ ꯃꯆꯨ ꯑꯃꯅ ꯌꯥꯝꯅ ꯄꯤꯛꯇꯛꯅ ꯂꯩꯒꯤ ꯃꯑꯣꯡ ꯃꯥꯟꯕ ꯑꯃ ꯌꯦꯛꯂꯤ ꯑꯁꯨꯝꯅ ꯌꯦꯛꯂꯕꯒꯤ ꯇꯨꯡꯗ ꯍꯧꯖꯤꯛ ꯂꯨꯗ꯭ꯔꯣꯅ ꯐꯛꯁꯤꯗ ꯅꯤꯡꯊꯤꯅ ꯐꯝꯂꯒ ꯂꯩꯌꯨ ꯍꯣꯔꯦꯟ ꯑꯩꯅ ꯍꯤꯞꯊꯔꯣ ꯍꯦꯛ ꯍꯥꯏꯔꯛꯄꯒ ꯅꯍꯥꯛ ꯍꯤꯞꯊꯒꯗꯕꯅꯤ ꯑꯗꯨꯗꯒꯤꯗꯤ ꯅꯍꯥꯛ ꯑꯗꯨꯃꯛ ꯇꯨꯝꯈ꯭ꯔꯒꯗꯕꯅꯤꯀꯣ ꯑꯩ ꯀꯥꯎꯕ ꯌꯥꯕ ꯅꯠꯇꯦ ꯑꯣꯖꯥ ꯑꯩ ꯀꯥꯎꯖꯔꯣꯏ ꯑꯁꯨꯝꯅ ꯍꯥꯏꯔꯝꯂꯕꯒꯤ ꯇꯨꯡꯗ ꯂꯂꯥꯕꯗꯣ ꯐꯛ ꯑꯗꯨꯗ ꯐꯝꯍꯜꯂꯒ ꯂꯨꯗ꯭ꯔꯣꯅ ꯁꯨꯃꯥꯡꯂꯣꯝꯗ ꯀꯨꯝꯊꯔꯛꯂꯤ ꯑꯗꯨꯒꯤ ꯃꯇꯨꯡꯗ ꯃꯍꯥꯛꯁꯨ ꯃꯥꯅ ꯍꯤꯞꯅꯅꯕ ꯐꯝ ꯑꯃ ꯁꯦꯝꯂꯤ ꯑꯁꯨꯝꯅ ꯇꯧꯗꯨꯅ ꯁꯦꯝ ꯁꯥꯟꯅꯔꯤꯉꯩ ꯄꯨꯡ 10 ꯍꯦꯟꯖꯤꯜꯂꯛꯇꯨꯅ 11 ꯇꯥꯁꯤꯜꯂꯛꯂꯤ ꯃꯁꯤꯗꯒꯤꯗꯤ ꯂꯨꯗ꯭ꯔꯣꯅ ꯃꯍꯥꯛꯀꯤ ꯂꯩꯔꯤꯕ ꯐꯛ ꯑꯗꯨꯒꯤ ꯑꯀꯣꯏꯕꯗ ꯆꯩ 4 ꯌꯨꯡꯉꯤ ꯑꯁꯨꯝꯅ ꯆꯩ 4 ꯑꯗꯣ ꯃꯨꯔꯨꯝ ꯂꯩꯋꯥ ꯀꯌꯥ ꯁꯣꯟꯗꯨꯅ ꯌꯨꯡꯂꯕꯒꯤ ꯇꯨꯡꯗ ꯍꯧꯖꯤꯛ ꯃꯍꯥꯛ ꯇꯞꯅ ꯍꯤꯞꯊꯈ꯭ꯔꯤ ꯑꯁꯨꯝꯅ ꯍꯤꯞꯊꯈ꯭ꯔꯒ ꯂꯣꯡꯅ ꯍꯤꯞꯇꯨꯅ ꯑꯇꯤꯌꯥ ꯃꯊꯛꯇ ꯌꯦꯡꯈꯠꯇꯨꯅ ꯀꯔꯤꯒꯨꯝꯕ ꯈꯔ ꯃꯍꯥꯛꯅ ꯐꯤꯕꯝ ꯌꯦꯡꯉꯤ ꯑꯁꯨꯝꯅ ꯇꯧꯅꯔꯤꯉꯩ ꯍꯧꯖꯤꯛꯇꯤ ꯄꯨꯡ 11 ꯇꯥꯁꯤꯜꯂꯛꯂꯤ ꯃꯁꯤꯗꯒꯤꯗꯤ ꯂꯨꯗ꯭ꯔꯣꯅ ꯐꯨꯛ ꯍꯧꯒꯠꯂꯒ ꯑꯃꯥꯏꯕ ꯂꯂꯥꯕꯒꯤ ꯃꯅꯥꯛꯇ ꯂꯥꯛꯂꯒ ꯍꯧꯖꯤꯛ ꯅꯪꯒꯤ ꯅꯁꯥꯗ ꯆꯤꯛꯄ ꯅꯥꯕ ꯊꯤꯟꯕ ꯑꯁꯤꯅꯆꯤꯡꯕ ꯇꯧꯕ꯭ꯔꯣ ꯑꯣꯖꯥ ꯃꯗꯨꯃꯛꯇꯤ ꯇꯧꯗꯦ ꯐꯩ ꯃꯗꯨ ꯇꯧꯗ꯭ꯔꯒꯗꯤ ꯑꯩꯈꯣꯏꯅ ꯁꯣꯏꯗꯅ ꯉꯝꯒꯅꯤꯗ ꯑꯗꯨꯒ ꯑꯩꯅ ꯍꯥꯏꯔꯤꯕꯁꯤꯗꯤꯀꯣ ꯅꯍꯥꯛ ꯆꯠꯈꯤꯕꯗꯤ ꯁꯨꯌꯥ ꯌꯥꯔꯣꯏ ꯍꯣꯏ ꯑꯣꯖꯥ ꯑꯩ ꯁꯨꯡꯆꯠ ꯆꯠꯆꯔꯣꯏ ꯐꯔꯦ ꯄꯨꯡꯁꯨ 11 ꯇꯥꯁꯤꯜꯂꯛꯂꯦ ꯑꯗꯨꯅ ꯑꯩ ꯄꯨꯈ꯭ꯔꯤꯗꯒꯤ ꯏꯁꯤꯡ ꯈꯔ ꯂꯧꯔꯛꯈꯤꯒꯦꯀꯣ ꯑꯩꯅ ꯂꯥꯛꯇ꯭ꯔꯤꯕ ꯐꯥꯎꯕ ꯅꯍꯥꯛ ꯃꯐꯝ ꯑꯁꯤꯗ ꯂꯦꯡꯗꯅ ꯂꯩꯔꯝꯒꯗꯕꯅꯤ ꯀꯅꯥꯒꯨꯝꯕꯅ ꯑꯩ ꯁꯥꯗꯨꯅ ꯂꯥꯛꯂꯒ ꯅꯪꯉꯣꯟꯗ ꯆꯠꯂꯁꯤ ꯈꯣꯠꯂꯁꯤ ꯍꯦꯛ ꯍꯥꯏꯔꯛꯂꯕ ꯅꯪ ꯌꯥꯕ ꯌꯥꯗꯦꯀꯣ ꯑꯩ ꯑꯣꯏꯕ ꯇꯥꯔꯒꯗꯤ ꯅꯍꯥꯛ ꯂꯥꯏ ꯈꯣꯏꯔꯝꯕ ꯂꯣꯏꯗ꯭ꯔꯤꯕ ꯐꯥꯎꯕ ꯃꯐꯝ ꯑꯁꯤꯗ ꯑꯗꯨꯃꯛ ꯂꯦꯡꯗꯅ ꯂꯩꯌꯨ ꯍꯥꯏꯔꯛꯀꯅꯤ ꯑꯗꯨ ꯅꯠꯇꯕꯤꯗ ꯑꯩꯒꯤ ꯁꯛꯇꯝꯗ ꯃꯤ ꯂꯥꯛꯂꯒ ꯆꯠꯂꯁꯤ ꯍꯥꯏꯗꯨꯅ ꯍꯦꯛ ꯍꯥꯏꯔꯛꯂꯕ ꯅꯍꯥꯛ ꯆꯠꯄ ꯌꯥꯗꯦꯀꯣ ꯍꯣꯏ ꯑꯣꯖꯥ ꯑꯩ ꯂꯣꯏꯅꯃꯛ ꯈꯪꯖꯔꯤ ꯑꯁꯨꯝꯅ ꯍꯥꯏꯅꯔꯕ ꯃꯇꯨꯡ ꯍꯧꯖꯤꯛꯇꯤ ꯑꯃꯥꯏꯕ ꯂꯨꯗ꯭ꯔꯣꯗꯣ ꯄꯨꯈ꯭ꯔꯤꯗ ꯏꯁꯤꯡ ꯁꯣꯛꯄ ꯆꯠꯈ꯭ꯔꯤ ꯑꯁꯨꯝꯅ ꯃꯍꯥꯛꯅ ꯄꯨꯈ꯭ꯔꯤꯗ ꯏꯁꯤꯡ ꯁꯣꯛꯄ ꯂꯥꯛꯄ ꯃꯇꯝꯗ ꯃꯍꯥꯛꯀꯤ ꯃꯇꯨꯡꯗ ꯀꯅꯥꯒꯨꯝꯕ ꯑꯃ ꯃꯣꯂꯤ ꯁꯣꯠ ꯏꯟꯅꯔꯛꯄꯒꯨꯝ ꯇꯧꯏ ꯈꯣꯟꯖꯦꯜ ꯑꯗꯨ ꯇꯥꯕꯗ ꯂꯨꯗ꯭ꯔꯣꯅ ꯑꯩꯒꯤ ꯇꯨꯡꯗꯒꯗꯤ ꯏꯟꯅꯔꯛꯇꯅꯨ ꯑꯩꯅ ꯄꯥꯏꯔꯤꯕꯁꯤ ꯕꯥꯔꯇꯤꯟꯅꯤ ꯅꯀꯣꯛꯇꯨꯗ ꯎꯞꯂꯕꯗꯤ ꯆꯦꯟꯐꯝ ꯈꯪꯗꯗꯅ ꯑꯃꯗ ꯑꯃꯨꯛ ꯌꯩꯁꯟ ꯀꯣꯏꯉꯥꯎ ꯉꯥꯎꯒꯗꯧꯔꯤꯕꯅꯤꯀꯣ ꯀꯔꯟ ꯇꯧꯅꯨ ꯆꯠꯂꯣ ꯑꯁꯨꯝꯅ ꯂꯨꯗ꯭ꯔꯣꯅ ꯍꯥꯏꯔꯨꯕ ꯑꯗꯨꯗ ꯃꯍꯥꯛꯀꯤ ꯃꯇꯨꯡꯗ ꯁꯣꯠ ꯏꯟꯅꯔꯝꯕ ꯑꯗꯣ ꯆꯞ ꯂꯦꯞꯈ꯭ꯔꯤ ꯂꯨꯗ꯭ꯔꯣ ꯀꯔꯤꯁꯨ ꯈꯟꯖꯤꯜꯂꯨꯗꯅ ꯄꯨꯈ꯭ꯔꯤ ꯑꯗꯨꯗ ꯂꯩꯋꯥ ꯈꯔ ꯁꯣꯜꯂꯒ ꯂꯩꯇꯨꯝ ꯑꯃ ꯂꯪꯊꯈꯤ ꯑꯁꯨꯝꯅ ꯂꯪꯊꯔꯕꯒꯤ ꯇꯨꯡꯗ ꯍꯧꯖꯤꯛ ꯂꯨꯗ꯭ꯔꯣꯗꯣ ꯏꯁꯤꯡ ꯈꯔ ꯁꯣꯛꯀꯠꯂꯒ ꯁꯨꯃꯥꯡꯂꯣꯝꯗ ꯑꯃꯨꯛ ꯂꯥꯛꯏ ꯑꯁꯨꯝꯅ ꯃꯍꯥꯛꯅ ꯁꯨꯃꯥꯡꯂꯣꯝꯗ ꯂꯥꯛꯄ ꯃꯇꯝꯗ ꯄꯨꯈ꯭ꯔꯤ ꯑꯗꯨꯒꯤ ꯏꯁꯤꯡ ꯑꯗꯣ ꯆꯣꯔꯣꯞ ꯉꯥ ꯃꯣꯡꯉꯤꯕ꯭ꯔꯥ ꯃꯤ ꯏꯔꯨꯖꯔꯤꯕ꯭ꯔꯥ ꯒ꯭ꯌꯥꯟ ꯇꯥꯗꯕ ꯃꯈꯩ ꯌꯥꯝꯅ ꯃꯈꯦꯜ ꯂꯥꯡꯈꯤ ꯑꯃꯥꯏꯕ ꯂꯨꯗ꯭ꯔꯣꯅ ꯊꯃꯣꯏꯅꯨꯡꯗ ꯈꯜꯂꯤ ꯑꯣꯟꯊꯣꯛꯅꯁꯨ ꯁꯥꯊꯤꯈ꯭ꯔꯗ ꯆꯪꯗꯅꯕ ꯎꯗꯅꯕ ꯂꯩꯋꯥ ꯃꯟꯇ꯭ꯔ ꯁꯣꯜꯂꯕꯁꯤ ꯐꯥꯎꯕꯗ ꯆꯪꯅꯅꯕ ꯎꯅꯅꯕ ꯍꯣꯠꯅꯔꯤꯗꯅꯁꯦ ꯃꯁꯤꯒꯤ ꯂꯂꯥꯕ ꯍꯥꯏꯔꯤꯕ ꯅꯨꯄꯥ ꯃꯆꯥꯁꯤ ꯃꯊꯣꯡ ꯌꯥꯝꯅ ꯆꯥꯗꯕ ꯑꯃꯥꯏꯕ ꯑꯣꯏꯒꯗꯧꯔꯤ ꯃꯉꯣꯟꯗꯒꯤ ꯑꯔꯨꯕ ꯃꯍꯩ ꯇꯝꯕꯤꯔꯨꯕ ꯌꯥꯕ ꯅꯠꯇꯦꯀꯣ
asomna khana khana lakpana hojikti sumangota yausilakli matam aduta lalabati tumninglaknabra karino uirum phamlaga leirami madu ubada ludrona hai lalaba nangbu tumningbrane oja sum uigum lakum mado hauribani se pare hiptharo aduga aina pairiba ising bartil asida nangi nakhut namaduna ipad suu hoi oja asomna hairaka lalabado hipthari aduga manaka leiriba batin aduda makhut namna lupsali aduga amuk thangkalai matam aduda ludrona aduga thabakta khut ado thammo hairamlaga mahak para kumthakri sumang lomda masidagi di sumang joropata haujik ludona sokliba ising aduna sumang ado thungunaba khiktu i asomna khiktopu loirabagi tungda mahak supak aduta phamthari aduga haujik numidangi pung 12 tasilaktabani ai aduga lalaba oja hipnaba tawrosiko asomna hairamlaga haujik ludroda phakaduda long hipkri aduga lalaba su long hipkri ngasai amaibu ludrona hek haikibagum mahak moigi thungalda phaudurakli matam aduda mahaki matung lomdagi mamana ibungo lalaba ibungo haiduna kauri matam aduda lalabana tungda sat leithoklaga khungge haiduna tawbada mahaki oza ludrona haikibaduda khangning ningsinglai masidagi lalabana hais ai khumba yadi asumna khanduna leiringai mahaki manakta magi oza ludrodo yauselakli maruda amaiba lalabana oza asok thingbirakli basibu karigino aidi ngaiba ngamlaktaduna warurabanine hai hekti yabrate thabakse la nangna leikai gi mangthong hangloriba mafam madu kadai waidano taulo asomna hairakpadutta lalabana mafam mado loinamak tae aduga mafam mado yaraduna amaiba ludrona polam cheram khara thingduna thamlabagi tungta lai khoramlai matam aduda lalabana oza aikhoi ki thawai mirel nataba atopa taibangda chatlaga khoirabadi yadabro oza hai adumna tawrabadi taibang panda leiriba laising aduna aikhoi bu ngamkigadoribani ne manglana sida laklaga tawriba siri adubo oza mangga tawba thabaknina yagadra ne hai but bread lai timur lai mu haibase amaromda manglan amagani sida mu laini aswaida mu laini adubo aina tawriba thabaka sidi taibang panda tawbaga chap managadoribani nang leiribase manglan ge sangsara manati aina phajinduna thamlaba mafam madadi ko aduna wa bangang gano miyoina khanglaklabadi aikoi ni sodana pharak tagani aduna no nganri ngaida aikoi yama thuna hinkalauna ba honagadabani aikoi hangiyo matamda poloiduna leramlabadi onthokna pharak tane ba ko oja yam nang kini da hadu giri pangbo aikoi ni sida leithokdibasi ngaktang ni khalibro aikoi na sida ngaktang leithokko matamda aikoi gi asengba taibang adudadi pungse yamna hojingkraba poni ne phare wangang laganu ko ai lai khoirongge asumna hairaga amaiba ludrona mana prakliba pulam cheram punamak thengdo thamlabagi tungda lai khoiramlakli asumna mahana lai khulako matamda asom thangbadana haibadi asengba taibangdana lalabana thong hangkhraba asi thongado yamna phajana hangturakli ngasai makai kaimta leramdaba jaga ado mami sami ngorok obo maikhu mayam ama thoraklaga haujikti asi thongado ngsangnga hangtokhi asomna hangokhibaduta taibang panda leramba hailalabana kauthokluba laising ado mathang magi mahan phamda loina hanakhi asomna hanakhiba sida amabala labati yamna harauri amukhana laklaro joza haiduna ludroda hangi matamata ludrona hoi thudopodi laklaroi tawgudabu nangi punsida ayatpa khardi adumak leiragani maramaduna nahak section badi phai hairakhi asomna tawduna haujikti lai khorambasu lorabaduna makoi amuk hanabagidamakta lakli matamadda lalabana oja adu hoji aikoi bu mataibung pansidagi kamdong namang milai bakta hai kayori bu nang haibutu ba ha aina tawri base mangdani ne mang haibati aikoi lai basina atopa sangsara madani taibang panda leiriba layam sing adu hojiki loina mak chana khre satrinegi mamangda ayena wonda haidro leira kulik punamak timur lai mungak ta ngai khre aduna aikoi lai khoramada ayat sodina pirakani maramaduna aikoi leiwamanta sonduna atopa taibang palamada laklibani haikibado hai pare ngang leraganu nonga phom torokle chana ba torasi asomna hairakpadutta lalabana oja aidi kamai chakadoribano
ꯑꯗꯨꯝꯅ ꯍꯥꯏꯔꯛꯄꯗꯨꯗ ꯂꯨꯗ꯭ꯔꯣꯅ ꯍꯥꯏ ꯁꯦꯁ ꯅꯪꯁꯨ ꯅꯪꯒꯤ ꯀꯣꯟꯊꯣꯡꯗ ꯆꯪꯈ꯭ꯔꯣꯀꯣ ꯑꯩꯁꯨ ꯑꯩ ꯀꯣꯟꯊꯣꯡꯗ ꯆꯠꯈ꯭ꯔꯒꯦ ꯑꯁꯨꯝꯅ ꯍꯥꯏꯔꯝꯂꯒ ꯑꯃꯥꯏꯕ ꯂꯨꯗ꯭ꯔꯣꯗꯤ ꯒꯝ ꯒꯝ ꯆꯠꯈ꯭ꯔꯤ ꯂꯂꯥꯕꯁꯨ ꯍꯣꯏ ꯍꯥꯏꯗꯨꯅ ꯃꯍꯥꯛꯀꯤ ꯌꯨꯝꯒꯤ ꯀꯣꯟꯊꯣꯡꯗ ꯁꯠ ꯆꯪꯉꯛꯈꯤ ꯑꯁꯨꯝꯅ ꯃꯍꯥꯛꯅ ꯍꯦꯛ ꯆꯪꯉꯛꯄꯒ ꯃꯍꯥꯛ ꯃꯤꯀꯞ ꯊꯣꯔꯛꯂꯤ ꯉꯁꯥꯏꯗꯒꯤ ꯇꯧꯔꯤꯕꯁꯤ ꯃꯍꯥꯛꯀꯤ ꯃꯪꯂꯥꯟ ꯑꯃꯔꯥ ꯅꯠꯇ꯭ꯔꯒꯅ ꯍꯧꯖꯤꯛ ꯑꯣꯖꯥ ꯑꯃꯥꯏꯕ ꯂꯨꯗ꯭ꯔꯣꯅ ꯍꯥꯏꯔꯤꯕ ꯃꯍꯥꯛꯅ ꯃꯤ ꯎꯍꯟꯗꯕꯤꯗ ꯇꯨꯃꯤꯟꯅ ꯆꯠꯂꯤꯕꯅꯤ ꯅꯍꯥꯛꯀꯤ ꯍꯛ ꯊꯋꯥꯏꯅ ꯊꯕꯛ ꯑꯗꯣ ꯄꯥꯡꯊꯣꯛꯍꯜꯂꯤꯕꯅꯤ ꯍꯥꯏꯕꯗꯨꯅ ꯆꯨꯝꯒꯗꯧꯔꯤꯕ꯭ꯔꯥ ꯍꯥꯏꯗꯨꯅ ꯃꯍꯥꯛ ꯈꯥꯟꯖꯥꯟꯅꯔꯤ ꯑꯁꯨꯝꯅ ꯇꯧꯔꯤꯉꯩ ꯍꯧꯖꯤꯛ ꯑꯃꯥꯏꯕ ꯂꯨꯗ꯭ꯔꯣꯗ ꯃꯍꯥꯛꯅ ꯍꯤꯞꯂꯝꯕ ꯐꯛ ꯑꯗꯨ ꯂꯧꯈꯠꯇꯨꯅ ꯏꯃꯨꯡꯂꯣꯝꯗ ꯒꯝ ꯒꯝ ꯆꯪꯁꯤꯜꯂꯛꯏ ꯑꯗꯨꯒ ꯂꯂꯥꯕꯗ ꯍꯥꯏ ꯏꯃꯨꯡꯗ ꯇꯨꯝꯃꯅꯕ ꯇꯧꯔꯁꯤ ꯂꯥꯛꯑꯣ ꯑꯁꯨꯝꯅ ꯍꯥꯏꯔꯝꯂꯒ ꯃꯍꯥꯛ ꯏꯃꯨꯡꯂꯣꯝꯗ ꯆꯪꯈꯤ ꯃꯇꯝ ꯑꯗꯨꯗ ꯂꯂꯥꯕꯅ ꯄꯨꯡ ꯌꯦꯡꯂꯨꯕꯗꯗꯤ ꯄꯨꯡ 4 ꯈꯔ ꯍꯦꯜꯂꯝꯂꯤ 5 ꯇꯥꯗꯧꯔꯝꯂꯤ ꯃꯁꯤꯗꯒꯤꯗꯤ ꯂꯂꯥꯕꯅ ꯑꯣꯖꯥ ꯑꯩ ꯇꯨꯝꯃꯔꯣꯏꯒꯦ ꯑꯩꯁꯨ ꯌꯨꯝꯗ ꯍꯟꯈ꯭ꯔꯒꯦ ꯍꯥꯏꯔꯤ ꯋꯥꯐꯝ ꯑꯗꯨꯗ ꯂꯨꯗ꯭ꯔꯣꯅ ꯍꯣꯏ ꯐꯔꯦ ꯐꯔꯦ ꯅꯪꯁꯨ ꯌꯨꯝ ꯌꯧꯅꯕ ꯆꯠꯂꯣꯀꯣ ꯍꯥꯏꯗꯨꯅ ꯊꯥꯗꯣꯛꯈ꯭ꯔꯤ ꯂꯂꯥꯕꯁꯨ ꯃꯌꯨꯝ ꯌꯧꯅꯕ ꯑꯗꯨꯃꯛ ꯂꯥꯛꯂꯦ ꯑꯗꯨꯒ ꯂꯨꯗ꯭ꯔꯣꯁꯨ ꯃꯌꯨꯝꯗ ꯑꯗꯨꯃꯛ ꯂꯩꯍꯧꯔꯤ ꯑꯁꯨꯝꯅ ꯂꯂꯥꯕꯅ ꯃꯌꯨꯝ ꯇꯝꯅ ꯂꯥꯛꯄ ꯃꯇꯝꯗ ꯋꯥꯀꯤꯡ ꯆꯠꯄ ꯃꯤꯑꯣꯏ ꯀꯌꯥ ꯑꯃ ꯊꯦꯡꯅꯩ ꯃꯇꯝ ꯑꯗꯨꯗ ꯃꯤꯑꯣꯏꯁꯤꯡ ꯑꯗꯨꯅ ꯀꯗꯥꯏꯗ ꯆꯠꯂꯨꯔꯤꯕꯅꯣ ꯍꯥꯏꯗꯨꯅ ꯂꯂꯥꯕꯗ ꯍꯪꯉꯤ ꯃꯗꯨꯗ ꯂꯂꯥꯕꯅ ꯃꯍꯥꯛꯁꯨ ꯋꯥꯀꯤꯡ ꯆꯠꯂꯨꯔꯤꯕꯅꯤ ꯍꯥꯏꯗꯨꯅ ꯈꯨꯝꯂꯝꯂꯒ ꯌꯨꯝꯂꯣꯝꯗ ꯍꯜꯂꯛꯈꯤ ꯑꯁꯨꯝꯅ ꯇꯧꯗꯨꯅ ꯃꯇꯝ ꯑꯗꯨ ꯍꯧꯈ꯭ꯔꯦ ꯃꯊꯪꯒꯤ ꯑꯌꯨꯛꯅꯤ ꯊꯦꯝꯕꯨꯡꯗꯨ ꯃꯥꯒꯤ ꯃꯌꯨꯝꯗ ꯂꯥꯛꯂꯤ ꯑꯗꯨꯒ ꯀꯃꯥꯏ ꯇꯧꯔꯦ ꯍꯥꯏꯗꯨꯅ ꯋꯥꯔꯤ ꯋꯥꯇꯥꯏ ꯁꯥꯟꯅꯔꯤ ꯃꯇꯝ ꯑꯗꯨꯗ ꯂꯂꯥꯕꯅ ꯊꯦꯝꯕꯨꯡꯗ ꯑꯩꯈꯣꯏꯗ ꯇꯧꯔꯤꯕ ꯊꯕꯛ ꯈꯨꯗꯤꯡꯃꯛ ꯑꯩꯈꯣꯏꯒꯤ ꯑꯣꯖꯥ ꯂꯨꯗ꯭ꯔꯣꯅ ꯂꯣꯏꯅꯃꯛ ꯁꯤꯟꯕꯤꯈ꯭ꯔꯤ ꯃꯍꯥꯛꯇꯤ ꯌꯥꯝꯅ ꯍꯩꯕ ꯑꯃꯥꯏꯕꯅꯤ ꯍꯥꯏꯗꯨꯅ ꯄꯥꯎ ꯇꯝꯂꯤ ꯋꯥꯐꯝ ꯑꯗꯨ ꯇꯥꯕꯗ ꯊꯦꯝꯕꯨꯡꯅ ꯐꯔꯦꯗ ꯑꯗꯨꯕꯨ ꯑꯣꯏꯔꯕꯗꯤ ꯑꯗꯨ ꯏꯇꯥꯎ ꯅꯪ ꯃꯇꯨꯡꯗꯗꯤ ꯑꯃꯨꯛ ꯍꯟꯅ ꯑꯗꯨꯒꯨꯝꯕ ꯐꯠꯇꯕ ꯊꯕꯛ ꯑꯁꯦ ꯇꯧꯔꯨꯅꯨꯀꯣ ꯑꯁꯨꯝꯅ ꯍꯥꯏꯔꯛꯄ ꯑꯗꯨꯗ ꯂꯂꯥꯕꯅ ꯏꯇꯥꯎ ꯑꯩ ꯃꯇꯨꯡ ꯑꯃꯨꯛ ꯍꯟꯅ ꯑꯁꯤꯒꯨꯝꯕ ꯐꯠꯇꯕ ꯊꯕꯛꯁꯦ ꯇꯧꯔꯔꯣꯏ ꯑꯁꯨꯝꯅ ꯍꯥꯏꯔꯒ ꯃꯇꯥꯎ ꯑꯅꯤꯗꯣ ꯅꯣꯛꯃꯤꯟꯅꯈꯤ ꯑꯁꯨꯝꯅ ꯇꯧꯗꯨꯅ ꯍꯩꯇꯤ ꯍꯩꯇꯅ ꯑꯍꯩꯕ ꯁꯥꯔꯨꯕ ꯂꯂꯥꯕ ꯑꯋꯥꯐꯝꯗ ꯇꯥꯔꯝꯂꯒꯗꯕꯗꯒꯤ ꯃꯍꯥꯛꯀꯤ ꯑꯣꯖꯥ ꯉꯥꯛꯄꯤ ꯍꯩꯕ ꯂꯨꯗ꯭ꯔꯣꯅ ꯀꯟꯕꯤꯈꯤ ꯑꯗꯨꯕꯨ ꯂꯩꯀꯥꯏ ꯑꯗꯨꯗ ꯃꯤꯑꯣꯏ ꯑꯅꯤꯗꯤ ꯑꯃꯥꯏꯕ ꯂꯂꯥꯕꯅ ꯃꯍꯥꯛꯅ ꯇꯧꯔꯤꯕ ꯊꯕꯛ ꯑꯗꯨ ꯁꯣꯏꯕꯗꯒꯤ ꯃꯤꯑꯣꯏ ꯑꯅꯤꯒꯤ ꯄꯨꯟꯁꯤꯗꯤ ꯃꯥꯡꯍꯟꯈꯤ ꯍꯥꯏꯔꯤꯕ ꯊꯕꯛ ꯑꯗꯨꯒꯤ ꯄꯥꯞꯅ ꯂꯂꯥꯕ ꯃꯍꯥꯛ ꯏꯀꯨꯏ ꯀꯨꯏꯗꯅ ꯌꯥꯝꯅ ꯀꯟꯅ ꯅꯥꯗꯨꯅ ꯂꯩꯈꯤꯗ꯭ꯔꯦ ꯃꯇꯧ ꯑꯁꯨꯝꯅ ꯍꯩꯇꯤ ꯍꯩꯇꯅ ꯑꯍꯩꯕ ꯁꯥꯔꯨꯕ ꯃꯤꯒꯤ ꯃꯊꯛꯇ ꯂꯩꯅꯤꯡꯉꯨꯕ ꯑꯀꯟꯕ ꯁꯥꯅꯤꯡꯂꯨꯕ ꯑꯃꯥꯏꯕ ꯂꯂꯥꯕ ꯑꯔꯦꯝꯕꯗ ꯃꯄꯨꯟꯁꯤ ꯃꯥꯡꯗꯨꯅ ꯇꯣꯛꯈꯤ ꯋꯥꯔꯤ ꯑꯁꯤ ꯃꯇꯥꯡ ꯑꯁꯤꯗ ꯂꯣꯏꯁꯤꯟꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯑꯔꯥꯟꯕ ꯌꯥꯎꯔꯕꯁꯨ ꯇꯥꯕꯤꯔꯤꯕ ꯄꯨꯝꯅꯃꯛꯅ ꯄꯨꯛꯆꯦꯜ ꯆꯥꯎꯅ ꯉꯥꯛꯄꯤꯒꯅꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ